ꯉꯁꯤꯒꯤ ꯚꯤꯗꯤꯑꯣꯁꯦ ꯑꯩꯈꯣꯏꯒꯤ ꯁꯣꯁꯤꯌꯦꯜ ꯃꯦꯗꯤꯌꯥ ꯄ꯭ꯂꯦꯠꯐꯣꯔꯝ ꯑꯣꯏꯔꯤꯕ ꯑꯩꯈꯣꯏꯒꯤ ꯇ꯭ꯋꯤꯇꯔ, ꯑꯩꯈꯣꯏꯅ ꯍꯧꯖꯤꯛꯄꯨꯗꯤ ꯇ꯭ꯋꯤꯇꯔ ꯍꯥꯏꯅ ꯀꯧꯗ꯭ꯔꯦ, ꯑꯦꯛꯁ ꯍꯥꯏꯅ ꯀꯧꯔꯦ꯫ ꯑꯗꯨ ꯃꯤꯌꯥꯝꯅ ꯍꯧꯖꯤꯛ ꯐꯥꯎꯗ ꯑꯗꯨꯝ ꯇ꯭ꯋꯤꯇꯔ, ꯇ꯭ꯋꯤꯇꯔ ꯍꯥꯏꯅ ꯀꯧꯅꯔꯤ꯫ ꯍꯥꯏꯔꯤꯕ ꯉꯁꯤꯒꯤ ꯚꯤꯗꯤꯑꯣꯁꯤꯗ ꯍꯥꯏꯔꯤꯕ ꯇ꯭ꯋꯤꯇꯔ ꯍꯥꯏꯔꯤꯕ ꯑꯦꯄ꯭ꯂꯤꯀꯦꯁꯟ ꯑꯁꯤ ꯀꯃꯥꯏꯅ ꯁꯤꯖꯤꯟꯅꯒꯅꯤ ꯑꯃꯗꯤ ꯃꯁꯤꯒꯤ ꯑꯦꯀꯥꯎꯟ ꯀꯃꯥꯏꯅ ꯑꯣꯄꯟ ꯇꯧꯒꯅꯤ, ꯀꯅꯥꯒꯨꯝꯕ ꯃꯤꯁꯛ ꯑꯃꯕꯨ ꯃꯦꯟꯁꯟ ꯀꯃꯥꯏꯅ ꯇꯧꯒꯅꯤ ꯑꯃꯗꯤ ꯍꯦꯁꯇꯦꯒ ꯁꯤꯖꯤꯟꯅꯒꯅꯤ ꯍꯥꯏꯕ ꯃꯇꯥꯡꯗ ꯚꯤꯗꯤꯑꯣꯁꯤꯗ ꯀꯝꯄ꯭ꯂꯤꯠ ꯗꯤꯇꯦꯜ ꯐ꯭ꯔꯣꯝ ꯑꯩꯈꯣꯏꯅ ꯉꯁꯥꯏꯒꯤ ꯁ꯭ꯇꯦꯞ ꯕꯥꯏ ꯁ꯭ꯇꯦꯞ ꯄ꯭ꯔꯣꯁꯤꯗꯨꯔ ꯀꯃꯥꯏꯅ ꯇꯧꯒꯅꯤ ꯍꯥꯏꯕ ꯃꯇꯥꯡꯗ ꯚꯤꯗꯤꯑꯣꯁꯤꯗ ꯃꯤꯌꯥꯝꯗ ꯑꯩꯅ ꯑꯩꯒꯤ ꯏꯁꯥꯒꯤ ꯐꯣꯟꯗ ꯎꯠꯆꯔꯒ ꯇꯥꯛꯆꯗꯣꯏꯅꯤ꯫ ꯑꯗꯨꯅ ꯚꯤꯗꯤꯑꯣꯁꯤꯕꯨ ꯀꯔꯤꯒꯨꯝꯕ ꯁꯤꯌꯔ, ꯂꯥꯏꯛ ꯇꯧꯕꯤꯌꯨ ꯑꯃꯗꯤ ꯚꯤꯗꯤꯑꯣꯁꯤꯕꯨ ꯌꯥꯔꯤꯈꯩ ꯑꯩꯈꯣꯏꯒꯤ ꯃꯤ ꯈꯨꯗꯤꯡꯃꯛꯇ ꯁꯤꯌꯔ ꯇꯧꯕꯤꯗꯨꯅ ꯍꯥꯏꯔꯤꯕ ꯑꯦꯀꯥꯎꯟꯁꯤ ꯍꯥꯡꯍꯟꯕꯤꯌꯨ꯫ ꯇ꯭ꯋꯤꯇꯔꯁꯤ ꯍꯧꯖꯤꯛꯀꯤ ꯃꯇꯝꯗ ꯇ꯭ꯋꯤꯇꯔ ꯑꯦꯀꯥꯎꯟ ꯑꯃ ꯄꯥꯏꯕꯁꯤ ꯌꯥꯝ ꯃꯔꯨ ꯑꯣꯏꯔꯦ꯫ ꯃꯁꯤ ꯑꯩꯈꯣꯏꯅ ꯐꯦꯁꯕꯨꯛ ꯑꯦꯀꯥꯎꯟ ꯍꯥꯡꯕꯒ ꯆꯞ ꯃꯥꯟꯅꯩ, ꯌꯥꯝ ꯂꯥꯏꯕ ꯁ꯭ꯇꯦꯞꯅꯤ꯫ ꯑꯩꯈꯣꯏꯅ ꯐꯦꯁꯕꯨꯛꯇ ꯑꯦꯀꯥꯎꯟ ꯑꯃ ꯍꯥꯡꯕꯒ ꯆꯞ ꯃꯥꯟꯅꯩ, ꯌꯥꯝ ꯏꯖꯤ ꯁ꯭ꯇꯦꯞꯅꯤ꯫ ꯑꯗꯨ ꯀꯃꯥꯏ ꯀꯃꯥꯏꯅ ꯇꯧꯒꯦꯁꯨ ꯌꯦꯡꯃꯤꯟꯅꯁꯤ꯫ ꯑꯗꯨ ꯍꯥꯏꯔꯤꯕ ꯚꯤꯗꯤꯑꯣꯁꯤ ꯍꯧꯗ꯭ꯔꯤꯉꯩ ꯃꯃꯥꯡꯗ ꯑꯩꯈꯣꯏꯅ ꯇ꯭ꯋꯤꯇꯔ ꯍꯥꯏꯔꯤꯕ ꯑꯦꯄ꯭ꯂꯤꯀꯦꯁꯟ ꯑꯁꯤ ꯀꯔꯤ ꯃꯔꯝꯒꯤ ꯑꯩꯈꯣꯏꯅ ꯁꯤꯖꯤꯟꯅꯒꯗꯕꯅꯣ ꯑꯃꯗꯤ ꯇ꯭ꯋꯤꯇꯔ ꯍꯥꯏꯔꯤꯕꯁꯤ ꯀꯔꯤꯅꯣ? ꯇ꯭ꯋꯤꯇꯔ ꯍꯥꯏꯕꯁꯤ ꯁꯣꯁꯤꯌꯦꯜ ꯃꯦꯗꯤꯌꯥ ꯄ꯭ꯂꯦꯠꯐꯣꯔꯝꯅꯤ꯫ ꯃꯁꯤꯗ ꯑꯩꯈꯣꯏ ꯑꯐꯥꯎ ꯑꯐꯥꯎꯕ ꯁꯦꯂꯦꯕ꯭ꯔꯤꯇꯤꯁꯤꯡ, ꯑꯩꯈꯣꯏꯒꯤ ꯄꯣꯂꯤꯇꯤꯁꯤꯌꯟꯁꯤꯡꯒꯤ ꯃꯣꯏꯒꯤ ꯑꯦꯀꯥꯎꯟ ꯍꯥꯡꯉ ꯂꯩ, ꯃꯣꯏꯒꯤ ꯑꯦꯀꯥꯎꯟ ꯍꯥꯡꯉ ꯂꯩ꯫ ꯑꯗꯨ ꯀꯔꯤꯒꯨꯝꯕ ꯃꯣꯏꯅ ꯑꯩꯈꯣꯏꯒꯤ ꯄꯕ꯭ꯂꯤꯛꯀꯨꯝꯕꯗ ꯑꯃꯗꯤ ꯉꯁꯥꯏꯒꯤ ꯃꯣꯏꯒꯤ ꯐꯦꯟꯒꯨꯝꯕꯗ ꯑꯩꯈꯣꯏꯅ ꯀꯔꯤꯒꯨꯝꯕ ꯍꯥꯏꯅꯤꯡꯕ ꯂꯩ ꯇꯥꯔꯗꯤ, ꯃꯣꯏꯅ ꯍꯥꯏꯅꯤꯡꯕ ꯑꯃ ꯂꯩꯔꯦ, ꯍꯥꯏꯅꯤꯡꯕ ꯂꯩ ꯇꯥꯔꯗꯤ ꯃꯣꯏꯅ ꯍꯥꯏꯔꯤꯕ ꯇ꯭ꯋꯤꯇꯔ ꯍꯥꯏꯔꯤꯕ ꯄ꯭ꯂꯦꯠꯐꯣꯔꯝꯁꯤꯗ ꯃꯣꯏꯅ ꯇ꯭ꯋꯤꯠ ꯇꯧꯒꯅꯤ꯫ ꯃꯗꯨ ꯇ꯭ꯋꯤꯠ ꯇꯧꯕꯗꯨꯗ ꯑꯩꯈꯣꯏꯅ ꯈꯪꯒꯅꯤ, "ꯑꯦ, ꯃꯥꯅ ꯁꯤ ꯍꯥꯏꯅꯤꯡꯉꯤ ꯄꯕ꯭ꯂꯤꯛꯇ" ꯍꯥꯏꯅ ꯑꯩꯈꯣꯏꯅ ꯈꯪꯕ ꯉꯝꯒꯅꯤ꯫ ꯑꯗꯨꯒ ꯍꯥꯏꯔꯤꯕ ꯇ꯭ꯋꯤꯇꯔꯁꯤꯡ ꯑꯁꯤꯗꯒꯤ ꯑꯩꯈꯣꯏꯒꯤ ꯁꯣꯔꯁ ꯑꯣꯐ ꯑꯩꯈꯣꯏꯅ ꯉꯁꯥꯏꯒꯤ ꯅ꯭ꯌꯨꯁ ꯇꯦꯂꯤꯚꯤꯖꯟꯒꯨꯝꯕ ꯍꯥꯡꯕ ꯑꯩꯈꯣꯏꯒꯤ ꯆꯦꯅꯦꯜꯒꯨꯝꯕ ꯂꯩꯕꯩꯗ ꯃꯣꯏꯅ ꯑꯗꯨ ꯍꯥꯏꯔꯤꯕ ꯇ꯭ꯋꯤꯇꯔꯁꯤꯗꯒꯤ ꯁꯣꯔꯁ ꯑꯃ ꯑꯣꯏꯅ, ꯅ꯭ꯌꯨꯁꯀꯤ ꯁꯣꯔꯁ ꯑꯃ ꯑꯣꯏꯅ ꯁꯤꯖꯤꯟꯅꯩ꯫ ꯃꯁꯤꯗ ꯑꯩꯈꯣꯏ ꯑꯐꯥꯎ ꯑꯐꯥꯎꯕ ꯏꯟꯗꯤꯌꯥꯒꯤ ꯄ꯭ꯔꯥꯏꯝ ꯃꯤꯅꯤꯁꯇꯔ, ꯑꯗꯩ USAꯒꯤ ꯄ꯭ꯔꯁꯤꯗꯦꯟ, ꯑꯗꯩꯗꯤ ꯉꯁꯥꯏꯒꯤ ꯑꯐꯥꯎ ꯑꯐꯥꯎꯕ ꯁꯦꯂꯦꯕ꯭ꯔꯤꯇꯤꯁꯤꯡꯒꯤ ꯑꯦꯀꯥꯎꯟꯁꯤꯡ ꯑꯗꯨ ꯇꯥꯔꯗꯤ ꯚꯤꯗꯤꯑꯣꯁꯤ ꯍꯧꯅꯕ ꯇꯧꯔꯁꯤ ꯃꯌꯥꯝ꯫ ꯚꯤꯗꯤꯑꯣꯁꯤꯗ ꯃꯨꯟꯅ ꯌꯦꯡꯕꯤꯌꯨ, ꯁ꯭ꯇꯦꯞ ꯕꯥꯏ ꯁ꯭ꯇꯦꯞ ꯄ꯭ꯔꯣꯁꯤꯗꯨꯔꯗꯨ ꯐꯖꯅ ꯇꯥꯛꯆꯔꯛꯀꯦ꯫ ꯑꯗꯨꯒ ꯑꯗꯨ ꯇꯥꯔꯗꯤ ꯑꯩꯒꯤ ꯁ꯭ꯃꯥꯔꯠ ꯐꯣꯟꯗ ꯑꯣꯟꯁꯤꯜꯂꯁꯤ, ꯌꯦꯡꯉꯁꯤ ꯀꯃꯥꯏ ꯀꯃꯥꯏꯅ ꯍꯥꯡꯕꯅꯣꯗꯣ꯫ ꯑꯗꯨ ꯇꯥꯔꯗꯤ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯔꯣ ꯃꯌꯥꯝ꯫ ꯚꯤꯗꯤꯑꯣꯁꯤ ꯍꯧꯗ꯭ꯔꯤꯉꯩ ꯃꯃꯥꯡꯗ ꯍꯧꯔꯁꯦ ꯚꯤꯗꯤꯑꯣꯁꯦ꯫ ꯑꯩꯈꯣꯏꯅ ꯇ꯭ꯋꯤꯇꯔ ꯑꯦꯀꯥꯎꯟ ꯍꯥꯡꯕ ꯃꯇꯝꯗ ꯆꯦꯛꯁꯤꯟꯒꯗꯕꯁꯤ ꯀꯔꯤꯒꯤꯅꯣ ꯍꯥꯏꯕ ꯃꯇꯝꯗ ꯑꯩꯈꯣꯏꯒꯤ ꯖꯦꯅ꯭ꯋꯤꯟ ꯑꯣꯏꯕ ꯑꯁꯦꯡꯕ ꯃꯤꯡ, ꯁꯣꯝꯒꯤ ꯑꯁꯦꯡꯕ ꯃꯤꯡ ꯑꯗꯨꯝ ꯁꯤꯖꯤꯟꯅꯕꯤꯌꯨ, ꯁꯣꯝꯒꯤ ꯑꯁꯦꯡꯕ ꯐꯣꯟ ꯅꯝꯕꯔ ꯑꯗꯨꯝ ꯁꯤꯖꯤꯟꯅꯕꯤꯌꯨ, ꯐꯦꯛ ꯑꯦꯀꯥꯎꯟ ꯍꯥꯡꯕꯤꯒꯅꯨ, ꯔꯤꯌꯦꯜ ꯑꯣꯏꯕ ꯍꯥꯡꯕꯤꯌꯨ꯫ ꯃꯁꯤꯗ ꯑꯩꯈꯣꯏꯅ ꯇ꯭ꯋꯤꯇꯔꯒꯤ ꯀꯥꯟꯅꯕꯁꯤ ꯀꯩꯅꯣ, ꯀꯅꯥꯒꯨꯝꯕ ꯃꯤꯁꯛ ꯑꯃꯗ ꯑꯩꯈꯣꯏꯅ ꯄꯥꯎ ꯑꯃ ꯈꯪꯍꯟꯕ ꯄꯥꯝꯃꯦ, ꯑꯩꯈꯣꯏꯒꯤ ꯏꯟꯗꯤꯌꯥꯒꯤ ꯄ꯭ꯔꯥꯏꯝ ꯃꯤꯅꯤꯁꯇꯔ ꯑꯃꯗ ꯀꯔꯤꯒꯨꯝꯕ ꯄꯥꯎꯁꯤ ꯈꯪꯍꯟꯕ ꯄꯥꯝꯃꯦ, ꯑꯗꯩ ꯃꯥꯒꯤ ꯃꯤꯡꯗꯣ ꯃꯦꯟꯁꯟ ꯇꯧꯔꯒ ꯃꯉꯣꯟꯗ ꯌꯧꯍꯟꯕ ꯌꯥꯏ꯫ ꯍꯥꯏꯗꯤ ꯃꯤ ꯈꯨꯗꯤꯡꯃꯛꯅ ꯃꯦꯟꯁꯟ ꯁꯨꯝ ꯁꯨꯝ ꯇꯧ ꯇꯥꯔꯗꯤ ꯃꯥ ꯃꯅꯥꯛꯇ ꯌꯧꯔꯅꯤ, ꯌꯧꯔꯒ ꯎꯔꯅꯤ ꯇ꯭ꯋꯤꯠꯇꯨ ꯇꯧꯕꯗꯣ, "ꯑꯦ, ꯁꯤ ꯇꯧꯔꯤ ꯈꯣꯠꯂꯤꯅ" ꯈꯪꯍꯟꯅꯤꯡꯕ ꯑꯐꯥꯎ ꯑꯐꯥꯎꯕ ꯃꯤꯗ ꯑꯩꯈꯣꯏꯅ ꯉꯁꯥꯏꯒꯤ ꯃꯦꯟꯁꯟ ꯇꯧꯔꯒ ꯈꯪꯍꯟꯕ ꯌꯥꯏ, ꯑꯃꯗꯤ ꯑꯩꯈꯣꯏꯅ ꯇꯦꯒ ꯂꯥꯏꯟ ꯁꯤꯖꯤꯟꯅꯔꯁꯨ ꯌꯥꯏ꯫ ꯑꯗꯨꯒ ꯀꯔꯤꯒꯨꯝꯕ ꯑꯩꯈꯣꯏꯅ ꯀꯝꯄ꯭ꯂꯦꯟ ꯇꯧꯕ ꯄꯥꯝꯃꯦ, ꯀꯝꯄ꯭ꯂꯦꯟ ꯇꯧꯕ ꯗꯤꯜꯂꯤ ꯄꯨꯂꯤꯁ ꯑꯣꯏꯒꯦꯔꯥ, ꯃꯅꯤꯄꯨꯔ ꯄꯨꯂꯤꯁ ꯑꯣꯏꯒꯦꯔꯥ, ꯑꯦꯅꯤ ꯁꯤꯗ ꯀꯝꯄ꯭ꯂꯦꯟ ꯇꯧꯕ ꯄꯥꯝꯃꯦ, ꯀꯝꯄꯅꯤ ꯑꯃꯗ ꯀꯝꯄ꯭ꯂꯦꯟ ꯇꯧꯕ ꯄꯥꯝꯃꯦ, ꯑꯩꯈꯣꯏꯅ ꯉꯁꯥꯏꯒꯤ ꯇ꯭ꯋꯤꯠ ꯇꯧꯔꯒ ꯑꯩꯈꯣꯏꯒꯤ ꯃꯥꯒꯤ ꯃꯤꯡꯗꯨ ꯃꯦꯟꯁꯟ ꯇꯧꯕꯤꯔꯒ ꯑꯩꯈꯣꯏꯅ ꯇ꯭ꯋꯤꯠ ꯇꯧꯕ ꯌꯥꯏ ꯀꯣ꯫ ꯑꯗꯨ ꯑꯣꯏꯇꯥꯔꯗꯤ ꯚꯤꯗꯤꯑꯣꯁꯤ ꯍꯧꯅꯕ ꯇꯧꯔꯁꯤ꯫ ꯑꯗꯨ ꯑꯣꯏꯇꯥꯔꯗꯤ ꯁ꯭ꯃꯥꯔꯠ ꯐꯣꯟ ꯑꯣꯟꯁꯤꯜꯂꯗꯤ ꯃꯌꯥꯝ ꯀꯃꯥꯏ ꯀꯃꯥꯏꯅ ꯇꯧꯒꯦ ꯍꯥꯏꯕꯗꯣ ꯁ꯭ꯇꯦꯞ ꯕꯥꯏ ꯁ꯭ꯇꯦꯞ ꯄ꯭ꯔꯣꯁꯤꯗꯤꯌꯔ ꯂꯣꯏ ꯍꯥꯏꯖꯔꯛꯑꯒꯦ꯫ ꯑꯣꯀꯦ, ꯑꯩꯒꯤ ꯁ꯭ꯃꯥꯔꯠ ꯐꯣꯟꯗ ꯑꯩꯈꯣꯏ ꯍꯧꯖꯤꯛ ꯒꯨꯒꯜ ꯄ꯭ꯂꯦ ꯁ꯭ꯇꯣꯔꯗ ꯆꯪꯉꯒ ꯑꯩꯈꯣꯏꯒꯤ ꯄ꯭ꯂꯦ ꯁ꯭ꯇꯣꯔꯗꯒꯤ ꯑꯩꯈꯣꯏ ꯇ꯭ꯋꯤꯇꯔ ꯗꯥꯎꯟꯂꯣꯗ ꯇꯧꯁꯤ꯫ ꯃꯌꯥꯝ ꯑꯩꯈꯣꯏꯅ ꯇ꯭ꯋꯤꯇꯔ ꯊꯥꯕꯤꯔꯣ꯫ ꯑꯗꯨ ꯍꯧꯖꯤꯛꯄꯨꯗꯤ ꯃꯥꯁꯦ ꯇ꯭ꯋꯤꯇꯔ ꯍꯥꯏꯕ ꯊꯣꯛꯂꯛꯑꯔꯣꯏ, ꯑꯦꯛꯁ ꯍꯥꯏꯅ ꯇ꯭ꯋꯤꯇꯔꯁꯦ ꯑꯩꯈꯣꯏꯅ ꯑꯦꯛꯁ ꯍꯥꯏꯅ ꯑꯣꯟꯈ꯭ꯔꯕꯅꯤ, ꯑꯗꯨꯅ ꯑꯦꯛꯁ ꯑꯣꯏ ꯊꯣꯛꯂꯛꯀꯅꯤ, ꯇ꯭ꯋꯤꯇꯔ ꯍꯥꯏꯅ ꯃꯥꯏ ꯁꯤꯝꯕꯣꯜ ꯊꯣꯛꯂꯛꯑꯔꯣꯏ꯫ ꯑꯗꯨꯅ ꯃꯌꯥꯝ ꯑꯗꯨꯗꯤ ꯌꯦꯡꯁꯤ, ꯍꯥꯏꯔꯤꯕ ꯑꯦꯛꯁ ꯂꯩꯔꯦ, ꯑꯩꯈꯣꯏꯒꯤ ꯑꯦꯛꯁ ꯀꯨꯝꯕ ꯏꯟꯁꯇꯣꯜ ꯇꯧꯔꯁꯤ꯫ ꯑꯩ ꯍꯥꯟꯅꯗꯒꯤ ꯏꯟꯁꯇꯣꯜ ꯇꯧꯔ ꯂꯩꯔꯦ꯫ ꯑꯗꯨ ꯃꯤ ꯀꯌꯥꯝꯅ ꯗꯥꯎꯟꯂꯣꯗ ꯇꯧꯔꯤꯁꯦ? 4.1 ꯔꯦꯇꯤꯡꯅꯤ꯫ ꯑꯗꯨꯒ ꯑꯩꯈꯣꯏ ꯉꯁꯥꯏꯒꯤ ꯃꯥꯒꯤ ꯗꯥꯎꯟꯂꯣꯗ ꯇꯧꯁꯦ 100 ꯀ꯭ꯔꯣꯔ ꯄꯤꯄꯜꯅ ꯗꯥꯎꯟꯂꯣꯗ ꯇꯧꯔꯝꯅꯤ꯫ ꯑꯣꯀꯦ, ꯑꯗꯨꯗꯤ ꯒꯥꯏꯁ, ꯑꯩꯈꯣꯏ ꯍꯧꯖꯤꯛ ꯍꯥꯡꯇꯣꯛꯑꯁꯤ, ꯑꯗꯨ ꯀꯃꯥꯏꯅ ꯁꯥꯏꯟ ꯏꯟ ꯇꯧꯒꯦ ꯑꯗꯨ ꯌꯦꯡꯃꯤꯟꯅꯁꯤ ꯄꯨꯟꯅ꯫ ꯑꯣꯀꯦ, ꯑꯩꯈꯣꯏ ꯂꯣꯒ ꯏꯟ ꯇꯧꯅꯕꯒꯤꯗꯃꯛꯇ ꯑꯩꯈꯣꯏ ꯄ꯭ꯔꯣꯐꯥꯏꯜꯁꯤ ꯌꯧꯔꯦ꯫ ꯍꯧꯖꯤꯛ ꯑꯩꯈꯣꯏ "See what happening in the world" ꯑꯩꯈꯣꯏꯅ ꯂꯣꯒ ꯏꯟ ꯇꯧꯔꯁꯤ꯫ ꯀꯟꯇꯤꯅ꯭ꯌꯨ ꯋꯤꯠ ꯒꯨꯒꯜ ꯍꯥꯏꯕ ꯑꯃ, ꯀ꯭ꯔꯤꯌꯦꯠ ꯑꯦꯀꯥꯎꯟ, ꯀꯟꯇꯤꯅ꯭ꯌꯨ ꯒꯨꯒꯜ ꯇꯧꯔꯦ꯫ ꯃꯁꯤꯗ ꯑꯩꯈꯣꯏ ꯍꯥꯟꯅꯗꯒꯤ ꯑꯩꯈꯣꯏꯒꯤ ꯖꯤꯃꯦꯜ ꯑꯦꯀꯥꯎꯟꯗꯒꯤ ꯑꯗꯨꯝ ꯑꯩꯈꯣꯏꯅ ꯑꯦꯀꯥꯎꯟ ꯍꯥꯡꯉꯦ꯫ ꯑꯗꯨꯕꯨ ꯑꯩꯈꯣꯏ ꯍꯧꯖꯤꯛ ꯀ꯭ꯔꯤꯌꯦꯠ ꯑꯦꯀꯥꯎꯟ ꯑꯣꯏꯅ ꯇꯧꯁꯤ ꯃꯌꯥꯝ꯫ ꯑꯩꯈꯣꯏꯅ ꯅꯧꯅ ꯍꯥꯡꯕꯒꯤ ꯀꯃꯥꯏꯅ ꯍꯥꯡ ꯌꯥꯏꯗꯣ, ꯃꯁꯤꯗ ꯑꯩꯈꯣꯏꯒꯤ ꯅꯦꯝ, ꯐꯣꯟ ꯅꯝꯕꯔ ꯑꯃꯗꯤ ꯗꯦꯠ ꯑꯣꯐ ꯕꯥꯔꯊ ꯂꯩꯔꯦ꯫ ꯃꯁꯤꯁꯤꯡ ꯑꯁꯤ ꯃꯦꯟꯁꯤꯜꯂꯁꯤ ꯃꯌꯥꯝ꯫ ꯑꯩꯒꯤ ꯃꯤꯡ ꯑꯗꯨꯝ ꯑꯩ ꯗꯦꯅꯤꯁ ꯊꯣꯛꯆꯣꯝ, ꯑꯗꯩꯗꯤ ꯑꯩꯒꯤ ꯏꯁꯥꯒꯤ ꯐꯣꯟ ꯅꯝꯕꯔ ꯑꯃ ꯃꯦꯟꯕꯤꯔꯣ꯫ ꯐꯣꯟ ꯅꯝꯕꯔ ꯃꯦꯜꯂ ꯗꯦꯠ ꯑꯣꯐ ꯕꯥꯔꯊ ꯌꯦꯡꯕꯤꯔꯣ꯫ ꯗꯦꯠ ꯑꯣꯐ ꯕꯥꯔꯊ ꯁꯣꯝꯒꯤ ꯑꯣꯏꯕ ꯑꯁꯦꯡꯕ ꯗꯦꯠ ꯑꯣꯐ ꯕꯥꯔꯊ ꯑꯗꯨꯝ ꯏꯁꯤꯟꯕꯤꯔꯣ ꯁꯤꯗꯀꯣ꯫ ꯑꯩꯈꯣꯏꯒꯤꯗ ꯑꯗꯨꯗꯩ ꯃꯊꯪꯗ ꯅꯦꯛꯁ, ꯑꯦꯛꯁ ꯌꯨꯁ ꯗꯥꯇꯥ ꯈꯔ ꯈꯔ ꯃꯣꯏꯒꯤ ꯋꯥꯍꯩ ꯈꯔ ꯍꯥꯏꯔꯦ꯫ ꯑꯁꯤ ꯌꯥꯕꯤꯔꯣ꯫ ꯌꯥꯕꯤꯔ ꯃꯇꯨꯡꯗ ꯑꯩꯈꯣꯏꯅ ꯉꯁꯥꯏꯒꯤ ꯃꯁꯤ ꯃꯗꯨ ꯂꯣꯗꯤꯡ ꯇꯧꯔꯦ꯫ ꯑꯗꯨꯗ ꯑꯣꯊꯦꯟꯇꯤꯀꯦꯁꯟ your account, authentication ꯇꯧꯒꯅꯤ꯫ ꯃꯁꯤꯗ "Use the arrow to rotate the animal", ꯁꯥꯁꯦ ꯑꯩꯈꯣꯏ ꯉꯁꯥꯏꯒꯤ ꯅꯥꯀꯟ ꯅꯥꯀꯟꯗ ꯂꯩꯔꯤꯕ ꯑꯦꯔꯣꯁꯤꯒꯤ ꯃꯇꯦꯡꯅ ꯃꯈꯨꯠꯇ ꯑꯩꯈꯣꯏꯅ, ꯑꯩꯒꯤ ꯑꯣꯏꯅꯗꯤ ꯑꯣꯏꯔꯣꯝꯗ ꯂꯩꯕꯁꯦ ꯑꯣꯟꯁꯤꯜꯂꯣ ꯍꯥꯏꯅꯦꯕ꯫ ꯁꯥ ꯁꯨꯃꯥꯏꯅ ꯇꯧꯔꯒ ꯇꯠ ꯇꯠ ꯇꯧꯔꯒ ꯑꯩꯈꯣꯏꯒꯤ ꯅꯝꯃꯒ ꯍꯥꯏꯅ ꯗꯥꯏꯔꯦꯛꯁꯟꯁꯦ ꯑꯣꯟꯗꯣꯏꯅꯤ꯫ ꯑꯗꯨ ꯔꯣꯇꯦꯠ ꯇꯧ ꯍꯥꯏꯕꯅꯤ ꯃꯌꯥꯝ꯫ ꯌꯦꯡꯁꯤ, ꯂꯥꯟꯅ ꯇꯧꯔꯦ꯫ ꯑꯗꯨꯕꯨ ꯑꯃꯨꯛꯁꯨ ꯃꯣꯏꯁꯦ ꯂꯥꯜꯂꯦ ꯍꯥꯏꯔꯦ꯫ ꯑꯗꯨ ꯁꯣꯝ ꯅꯥꯀꯟꯗ ꯑꯣꯟꯊꯣꯛ ꯍꯥꯏꯅꯤ ꯃꯣꯏ ꯁꯥꯁꯦꯀꯣ꯫ ꯑꯗꯨ ꯌꯦꯡꯁꯤ, ꯑꯃꯨꯛꯀ ꯇ꯭ꯔꯥꯏ ꯇꯧꯁꯤ꯫ ꯇ꯭ꯔꯥꯏ ꯑꯒꯦꯟꯗ ꯅꯝꯃꯒ ꯁꯤꯒꯤ ꯑꯣꯊꯦꯟꯇꯤꯀꯦꯁꯟꯁꯤ ꯇꯧꯁꯤ꯫ ꯑꯣꯀꯦ, ꯑꯩꯒꯤ ꯑꯣꯏꯅꯗꯤ ꯑꯣꯏꯔꯣꯝꯗ ꯍꯥꯏꯅꯤ, ꯑꯗꯨ ꯑꯣꯏꯔꯣꯝꯗ ꯑꯣꯟꯊꯣꯛꯄꯤꯔꯒꯦ, ꯑꯗꯨꯒ ꯁꯕꯃꯤꯠ ꯇꯧꯔꯒꯦ ꯃꯌꯥꯝ꯫ ꯑꯣꯀꯦ, ꯋꯥꯟ ꯗꯟ ꯂꯣꯏꯔꯦ꯫ ꯑꯃꯨꯛꯀ ꯇꯧ ꯍꯥꯏꯔꯦ꯫ ꯑꯃꯨꯛ ꯁꯤꯅ ꯀꯩꯅꯣ, ꯑꯩꯒꯤ ꯌꯦꯠꯂꯣꯝꯗ ꯑꯣꯟꯊꯣꯛꯄꯤꯔꯦ, ꯑꯣꯟꯊꯣꯛꯀ ꯁꯕꯃꯤꯠ ꯇꯧꯔꯦ꯫ ꯃꯁꯤꯗ ꯑꯣꯀꯦ, ꯁꯕꯃꯤꯠ꯫ ꯑꯗꯨꯒ ꯑꯩꯈꯣꯏꯒꯤ ꯁꯤꯗ ꯑꯣꯊꯦꯟꯇꯤꯀꯦꯁꯟ ꯂꯣꯏꯔꯦ꯫ ꯑꯩꯈꯣꯏ "You have proven", ꯑꯩꯁꯦ ꯃꯤꯅꯦꯅ ꯄ꯭ꯔꯨꯚꯟ ꯇꯧꯔꯦ꯫ ꯑꯦꯟ ꯑꯥꯐꯇꯔ ꯗꯦꯠ ꯑꯩꯈꯣꯏꯅ ꯉꯁꯥꯏꯒꯤ ꯐꯣꯟꯗ ꯑꯩꯈꯣꯏꯒꯤ ꯐꯣꯟ ꯅꯝꯕꯔꯗ ꯑꯩꯈꯣꯏꯒꯤ ꯚꯦꯔꯤꯐꯤꯀꯦꯁꯟ ꯅꯝꯕꯔ ꯑꯃ ꯊꯥꯔꯛꯀꯅꯤ, SMS ꯑꯣꯏꯅ, ꯃꯦꯁꯦꯖ ꯑꯣꯏꯅ꯫ ꯃꯗꯨꯒꯤ ꯅꯝꯕꯔꯗꯨ ꯃꯦꯜꯂꯦ꯫ ꯃꯦꯜꯂ ꯃꯇꯨꯡꯗ ꯑꯩꯈꯣꯏꯒꯤ ꯄꯥꯁꯋꯥꯔꯗ ꯁꯦꯝꯕꯤꯔꯣ꯫ ꯑꯩꯈꯣꯏꯅ ꯄꯥꯁꯋꯥꯔꯗ ꯑꯩꯈꯣꯏꯒꯤ ꯃꯤꯡꯗ ꯁꯦꯝꯕꯤꯔꯣ꯫ ꯑꯩ ꯁꯤꯗ ꯁꯦꯝꯖꯔꯦ ꯃꯌꯥꯝ ꯄꯥꯁꯋꯥꯔꯗꯁꯦꯀꯣ꯫ ꯑꯣꯀꯦ, ꯄꯥꯁꯋꯥꯔꯗ ꯆꯪꯉꯕ ꯃꯇꯨꯡꯗ ꯑꯩꯈꯣꯏꯅ ꯅꯦꯛꯁ ꯇꯧꯔꯦ꯫ ꯅꯦꯛꯁ ꯇꯧꯔꯒ ꯑꯩꯈꯣꯏ ꯐꯣꯇꯣ ꯑꯞꯂꯣꯗ ꯇꯧꯔꯦ, ꯖꯁ ꯂꯥꯏꯛ ꯐꯦꯁꯕꯨꯛꯀ ꯆꯞ ꯃꯥꯟꯅꯩ꯫ ꯐꯦꯁꯕꯨꯛꯀꯤ ꯇꯧꯔꯤꯉꯩꯗ ꯑꯩꯈꯣꯏꯅ ꯑꯩꯈꯣꯏꯒꯤ ꯃꯤꯡ ꯍꯥꯏꯇꯥꯔꯦ, "What should we call you?" ꯀꯣ, ꯑꯩ ꯃꯤꯡꯁꯦ ꯀꯩ ꯇꯧꯕ ꯌꯥꯏ, ꯁꯤ ꯑꯩ ꯊꯥꯔꯤ, ꯌꯥꯗꯦ꯫ ꯅꯝꯕꯔꯒ ꯃꯤꯛꯁ ꯑꯞ ꯇꯧꯔꯒ ꯗꯦꯅꯤꯁ 7546 ꯑꯗꯥꯏ ꯁꯨꯃꯥꯏꯅ ꯇꯧꯔꯦ꯫ ꯑꯗꯨ ꯌꯥꯔꯦ, ꯁꯤꯁꯦ ꯑꯩ ꯁꯤ ꯑꯗꯨꯝ ꯇꯧꯔꯦ, ꯀꯣꯟꯅ ꯁꯦꯝꯗꯣꯛꯑꯒꯦ꯫ ꯑꯗꯨꯒ ꯑꯩꯈꯣꯏꯒꯤ ꯑꯦꯂꯥꯎ, ꯅꯣꯟ ꯑꯦꯂꯥꯎ, ꯍꯧꯖꯤꯛꯀꯤ ꯑꯣꯏꯅꯗꯤ ꯑꯩ ꯗꯣꯟ ꯑꯦꯂꯥꯎ ꯇꯧꯔꯒꯦ꯫ ꯑꯗꯨꯒ ꯉꯁꯥꯏꯒꯤ "See who on X was allow", ꯁꯤ ꯑꯦꯂꯥꯎ ꯇꯧꯔꯒꯦ꯫ ꯑꯗꯒꯤꯗꯤ ꯑꯩꯈꯣꯏꯒꯤ ꯍꯧꯖꯤꯛ ꯑꯩꯈꯣꯏ ꯏꯪꯂꯤꯁ ꯂꯦꯡꯒ꯭ꯋꯦꯖꯇ ꯑꯣꯏꯅ ꯈꯜꯂꯅꯤ꯫ ꯑꯩꯈꯣꯏꯗꯤ ꯃꯦꯅꯤ ꯂꯦꯡꯒ꯭ꯋꯦꯖ ꯂꯩ, ꯍꯤꯟꯗꯤ ꯀꯩ ꯂꯣꯏ ꯂꯩ, ꯏꯪꯂꯤꯁꯇ ꯈꯜꯂꯦ꯫ ꯏꯪꯂꯤꯁ ꯈꯜ ꯃꯇꯨꯡꯗ ꯑꯩꯈꯣꯏꯅ ꯁꯤꯗ ꯃꯌꯥꯝ ꯂꯩꯔꯦ, ꯑꯐꯥꯎ ꯑꯐꯥꯎꯕ ꯑꯩꯈꯣꯏꯒꯤ ꯅꯔꯦꯟꯗ꯭ꯔ ꯃꯣꯗꯤ, ꯏꯂꯣꯟ ꯃꯁꯛ, ꯃꯣꯏ ꯃꯌꯥꯝꯁꯦ ꯐꯣꯂꯣ ꯇꯧꯕ ꯌꯥꯔꯦ꯫ ꯑꯗꯨ ꯃꯤꯁꯤꯗ ꯃꯤ ꯑꯃꯇꯪ ꯍꯥꯟꯅ ꯐꯣꯂꯣ ꯇꯧ ꯍꯥꯏꯕꯅꯤꯀꯣ꯫ ꯑꯗꯨ ꯁꯝꯅ ꯍꯥꯏꯔꯕꯗ ꯅꯔꯦꯟꯗ꯭ꯔ ꯃꯣꯗꯤ ꯐꯣꯂꯣ ꯇꯧꯔꯦ꯫ ꯃꯗꯨꯒꯤ ꯃꯇꯨꯡꯗ ꯁꯤꯗ ꯇꯣꯉꯥꯟ ꯇꯣꯉꯥꯟꯕ ꯃꯌꯥꯝ ꯌꯥꯎꯏ, ꯑꯐꯥꯎ ꯑꯐꯥꯎꯕ ꯁꯦꯂꯦꯕ꯭ꯔꯤꯇꯤꯁ, ꯄꯣꯂꯤꯇꯤꯁꯤꯌꯟ ꯃꯌꯥꯝ ꯌꯥꯎꯔꯦ꯫ ꯑꯗꯨ ꯍꯧꯖꯤꯛꯀꯤ ꯑꯣꯏꯅꯗꯤ ꯑꯩꯈꯣꯏ ꯅꯦꯛꯁꯇ ꯆꯠꯂꯁꯤ꯫ ꯅꯦꯛꯁꯇ ꯆꯠꯂꯒ ꯃꯌꯥꯝ ꯁꯤꯗ ꯂꯩꯖꯔꯦ, ꯑꯩꯈꯣꯏꯒꯤ ꯇ꯭ꯋꯤꯇꯔꯗ ꯑꯩꯈꯣꯏꯒꯤ ꯑꯦꯀꯥꯎꯟ ꯍꯥꯡꯕ ꯂꯣꯏꯔꯦ꯫ ꯃꯗꯨꯗ ꯑꯩꯈꯣꯏ ꯄ꯭ꯔꯣꯐꯥꯏꯜ ꯀꯃꯥꯏꯅ ꯇꯧꯅꯤ, ꯍꯦꯁꯇꯦꯒ ꯀꯃꯥꯏꯅ ꯇꯧꯅꯤ ꯍꯥꯏꯗꯨ ꯃꯌꯥꯝ ꯄꯨꯟꯅ ꯈꯪꯃꯤꯟꯅꯁꯤ꯫ ꯌꯦꯡꯕꯤꯌꯨ, ꯁꯤꯗ ꯊꯥꯒꯠꯂꯤꯁꯤ ꯅꯔꯦꯟꯗ꯭ꯔ ꯃꯣꯗꯤꯅꯒ ꯊꯥꯒꯠꯂꯤꯕ, ꯇ꯭ꯋꯤꯠ ꯇꯧꯔꯤꯕ, ꯌꯦꯡꯕꯤꯌꯨ꯫ ꯑꯩꯈꯣꯏꯒꯤ ꯅꯔꯦꯟꯗ꯭ꯔ ꯃꯣꯗꯤꯅ ꯊꯥꯒꯠꯂꯛꯄꯅꯤ ꯁꯤꯁꯦ꯫ ꯑꯗꯨ ꯃꯌꯥꯝ, ꯑꯩꯈꯣꯏꯒꯤ ꯑꯩ ꯏꯁꯥꯒꯤ ꯄ꯭ꯔꯣꯐꯥꯏꯜꯗ ꯑꯩꯈꯣꯏꯅ ꯀꯃꯥꯏꯅ ꯇ꯭ꯋꯤꯠ ꯇꯧꯅꯤ ꯍꯥꯏꯕꯗꯣ ꯑꯗꯨꯒꯤ ꯃꯇꯥꯡꯗ ꯑꯃꯨꯛ ꯄꯨꯟꯅ ꯌꯦꯡꯃꯤꯟꯅꯁꯤ ꯃꯌꯥꯝ꯫ ꯑꯗꯨꯗꯤ ꯑꯩꯈꯣꯏ "Welcome to X" ꯍꯥꯏꯔꯦ, ꯇ꯭ꯋꯤꯇꯔ ꯍꯥꯏꯔꯝꯕꯗꯨꯁꯦ ꯑꯩꯈꯣꯏꯒꯤ ꯄ꯭ꯔꯣꯐꯥꯏꯜꯗ ꯁꯥꯏꯠꯇ ꯆꯪꯉꯒ ꯑꯩꯈꯣꯏꯅ ꯏꯁꯥꯒꯤ ꯄ꯭ꯔꯣꯐꯥꯏꯜꯗ ꯑꯩꯈꯣꯏ ꯆꯪꯁꯤ꯫ ꯍꯧꯖꯤꯛ ꯑꯩꯈꯣꯏ ꯄ꯭ꯔꯣꯐꯥꯏꯜꯁꯤ ꯂꯩꯔꯦ, ꯄ꯭ꯔꯣꯐꯥꯏꯜ ꯆꯪꯉꯅꯤ꯫ ꯁꯤꯗ ꯍꯥꯡꯉꯦ ꯑꯩꯒꯤ ꯑꯦꯀꯥꯎꯟ, ꯗꯦꯅꯤꯁ ꯊꯣꯛꯆꯣꯝꯅ ꯍꯥꯏꯔꯒ ꯑꯩꯒꯤ ꯄ꯭ꯔꯣꯐꯥꯏꯜ ꯑꯃ, ꯑꯩꯒꯤ ꯑꯦꯀꯥꯎꯟ ꯑꯃ ꯍꯥꯡꯉꯦ ꯑꯩꯈꯣꯏꯅ ꯇ꯭ꯋꯤꯇꯔꯁꯤꯗ꯫ ꯑꯗꯨꯗ ꯍꯧꯖꯤꯛ ꯑꯩꯈꯣꯏ ꯃꯤ ꯈꯔ ꯐꯣꯂꯣ ꯇꯧꯁꯤ, ꯀꯃꯥꯏ ꯀꯃꯥꯏ ꯐꯣꯂꯣ ꯇꯧꯅꯤ ꯍꯥꯏꯕꯒꯤ ꯃꯇꯥꯡꯗ ꯑꯩꯈꯣꯏ ꯍꯧꯖꯤꯛ ꯍꯥꯏꯖꯔꯛꯀꯦ꯫ ꯍꯧꯖꯤꯛ ꯑꯩꯈꯣꯏꯅ ꯁꯔꯆ ꯕꯥꯔꯗ ꯆꯪꯉꯅꯤ꯫ ꯑꯩꯈꯣꯏꯒꯤ ꯁꯔꯆꯇ ꯆꯪꯉꯒ ꯑꯩꯈꯣꯏꯅ ꯍꯧꯖꯤꯛ ꯃꯤ ꯑꯃ ꯊꯤꯖꯤ, ꯑꯩꯈꯣꯏꯒꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯁꯤꯡꯅ ꯊꯤꯖꯤ꯫ ꯁꯤꯗ ꯊꯣꯛꯂꯛꯑꯦ ꯃꯌꯥꯝ꯫ ꯁꯤꯗ ꯑꯦꯟ ꯕꯤꯔꯦꯟ ꯁꯤꯡ ꯍꯥꯏꯅ ꯃꯥꯒꯤ ꯇ꯭ꯋꯤꯇꯔ ꯑꯦꯀꯥꯎꯟꯁꯤꯗ ꯂꯩꯔꯦ꯫ ꯃꯁꯤꯗ ꯐꯣꯂꯣꯋꯔ 2 ꯂꯥꯈ 2 ꯍꯦꯟꯅ ꯐꯣꯂꯣ ꯇꯧꯔꯦ꯫ ꯃꯁꯤ ꯐꯣꯂꯣ ꯇꯧꯁꯤꯟꯕꯗꯤ ꯗꯤ ꯕꯤꯔꯦꯟ ꯁꯤꯡꯅ ꯇ꯭ꯋꯤꯠ ꯇꯧꯕꯗꯨ ꯎꯔꯦ꯫ ꯃꯁꯤ ꯅꯠꯇꯕ ꯑꯩꯈꯣꯏꯒꯤ ꯐꯥꯎꯕ ꯑꯩꯈꯣꯏꯒꯤ ꯇꯤꯚꯤ ꯅ꯭ꯌꯨꯁ ꯀꯣ, NDTV, ꯃꯣꯏꯒꯤꯗꯨ ꯁꯤꯗ ꯂꯩꯔꯦ꯫ ꯑꯩꯈꯣꯏꯒꯤ ꯇ꯭ꯋꯤꯇꯔ ꯑꯦꯀꯥꯎꯟ ꯁꯤꯗ ꯂꯩꯔꯦ, ꯃꯣꯏꯒꯤ ꯑꯣꯐꯤꯁꯤꯌꯦꯜ ꯇ꯭ꯋꯤꯇꯔ ꯑꯦꯀꯥꯎꯟ꯫ ꯃꯁꯤ 17.8 ꯃꯤꯂꯤꯌꯟ ꯐꯣꯂꯣꯋꯔ, ꯃꯁꯤꯗ ꯐꯣꯂꯣ ꯇꯧꯁꯜꯂꯁꯤ ꯃꯌꯥꯝ꯫ ꯑꯗꯨꯒ ꯐꯣꯂꯣ ꯇꯧꯁꯜꯂꯦ꯫ ꯃꯁꯤ ꯅꯠꯇꯕ ꯑꯗꯨ ꯑꯣꯏꯇꯥꯔꯗꯤ ꯑꯩ ꯄ꯭ꯔꯣꯐꯥꯏꯜ ꯆꯪꯉꯤ, ꯐꯣꯂꯣ ꯇꯧꯔꯝꯃꯤꯅ ꯍꯧꯖꯤꯛ ꯑꯩꯈꯣꯏ ꯏꯁꯥꯒꯤ ꯄꯣꯁ ꯑꯃ ꯀꯃꯥꯏꯅ ꯁꯦꯝꯒꯅꯤ ꯍꯥꯏꯕ ꯃꯇꯥꯡꯗꯅꯤ ꯃꯌꯥꯝ꯫ ꯑꯗꯨ ꯑꯣꯏꯇꯥꯔꯗꯤ ꯁꯤꯒꯤ ꯕ꯭ꯂꯨꯁꯤ ꯆꯪꯉꯣ꯫ ꯁꯤꯗ ꯑꯩꯈꯣꯏꯅ ꯉꯁꯥꯏꯒꯤ ꯁ꯭ꯄꯦꯁ, ꯐꯣꯇꯣ, ꯒꯤꯐ, ꯑꯩꯈꯣꯏ ꯍꯧꯖꯤꯛ ꯄꯣꯁꯇ ꯆꯪꯉꯁꯤ꯫ ꯑꯩꯈꯣꯏ ꯏꯁꯥꯒꯤ ꯑꯣꯏꯕ ꯇ꯭ꯋꯤꯠ ꯑꯃ ꯇꯧꯁꯤ꯫ ꯃꯁꯤꯗ ꯑꯩꯈꯣꯏꯅ ꯏꯅꯤꯡꯕ ꯑꯃ ꯍꯦꯛꯇ ꯀꯣ, ꯃꯤꯌꯥꯝꯗ ꯈꯪꯅꯤꯡꯕ ꯍꯦꯛꯇ, ꯃꯤꯌꯥꯝꯅ ꯍꯥꯏꯅꯤꯡꯕ, ꯃꯤꯌꯥꯝꯅ ꯐꯣꯡꯗꯣꯛꯅꯤꯡꯕ ꯑꯗꯨ ꯏꯔꯦ꯫ ꯃꯁꯤꯗ "Best Prime Minister of India" ꯍꯥꯏꯅ ꯏꯁꯤ꯫ ꯑꯗꯨꯒ Best Prime Minister of India ꯃꯁꯤ ꯏꯔꯦ꯫ ꯏꯔꯦ ꯑꯩꯈꯣꯏꯅ ꯑꯦꯗ꯭ꯔꯦꯁꯁꯤ ꯀꯩꯗꯧꯕ, ꯑꯦꯗ꯭ꯔꯦꯁꯁꯤ ꯃꯦꯠꯄꯗ ꯑꯩꯈꯣꯏꯅ ꯉꯁꯥꯏ ꯀꯅꯥꯒꯨꯝꯕ ꯃꯤ ꯃꯦꯟꯁꯟ ꯇꯧꯅꯤꯡꯕ ꯃꯤ, ꯑꯩꯈꯣꯏꯅ ꯄꯟꯅꯤꯡꯕ, ꯃꯦꯟꯁꯟ ꯇꯧꯅꯤꯡꯕ, ꯑꯩꯈꯣꯏ ꯅꯔꯦꯟꯗ꯭ꯔ ꯃꯣꯗꯤ ꯂꯩꯔꯦ, ꯁꯤꯗ ꯊꯣꯛꯂꯛꯑꯦ, ꯇꯛꯅꯕꯤꯔꯣ꯫ ꯁꯤꯗ ꯁꯣꯝꯅ ꯑꯁꯨꯝꯅ ꯑꯩꯈꯣꯏꯅ ꯀꯅꯥꯒꯨꯝꯕ ꯃꯦꯟꯁꯟ ꯇꯧꯒꯦ ꯍꯥꯏ ꯇꯥꯔꯗꯤ ꯑꯩꯈꯣꯏ ꯑꯦꯗ꯭ꯔꯦꯁ ꯑꯁꯤ ꯁꯤꯖꯤꯟꯅꯒꯅꯤ꯫ ꯑꯗꯣ ꯑꯩꯈꯣꯏꯅ ꯇꯦꯛꯒꯨꯝꯕ, ꯇꯦꯛ ꯂꯥꯏꯟꯒꯨꯝꯕ ꯁꯤꯖꯤꯟꯅꯅꯤꯡ ꯇꯥꯔꯗꯤ ꯍꯁ ꯅꯝꯃꯅꯤ, ꯍꯁ ꯅꯝꯃꯒ ꯁꯤꯗ ꯊꯥꯕꯤꯔꯣ ꯃꯅꯤꯄꯨꯔ꯫ ꯑꯩꯈꯣꯏꯅ ꯍꯧꯖꯤꯛ ꯃꯅꯤꯄꯨꯔ ꯊꯥꯔꯁꯤ ꯀꯣ, ꯇꯦꯛ ꯁꯤꯖꯤꯟꯅꯩꯅꯤ ꯑꯩꯈꯣꯏꯅ ꯍꯁꯁꯤꯅ꯫ ꯇꯦꯛ ꯁꯤꯖꯤꯟꯅꯔꯦ, ꯃꯁꯤꯗ ꯑꯩꯈꯣꯏꯅ ꯑꯗꯨꯝ ꯁꯤꯗ ꯑꯩꯈꯣꯏꯒꯤ ꯄꯣꯁ ꯇꯧꯒꯦ ꯍꯥꯏꯔꯦ, ꯁꯤꯗ ꯑꯩꯈꯣꯏꯅ ꯑꯗꯨꯝ Best Prime Minister of India ꯍꯥꯏꯔꯒ ꯑꯩꯈꯣꯏ ꯍꯧꯖꯤꯛ ꯄꯣꯁꯇ ꯅꯝꯃꯁꯤ, ꯑꯩꯈꯣꯏ ꯄꯣꯁ ꯇꯧꯔꯁꯤ꯫ ꯃꯁꯤ ꯄꯣꯁ ꯇꯧꯔꯦ, ꯄꯣꯁ ꯇꯧꯔꯕꯗ ꯒꯣꯠ ꯏꯠ ꯃꯣꯏ ꯈꯔ ꯍꯥꯏꯔꯦ, ꯑꯟꯂꯣꯛ ꯃꯣꯔ ꯑꯣꯟ ꯑꯦꯛꯁ ꯀꯥꯏꯅ ꯉꯁꯥꯏ꯫ ꯑꯗꯨꯒ ꯑꯩꯈꯣꯏ ꯁꯤꯗ ꯎ ꯐꯪꯉꯦ ꯑꯩꯒꯤ ꯇ꯭ꯋꯤꯠ ꯑꯗꯨ ꯌꯦꯡꯕꯤꯌꯨ ꯃꯌꯥꯝ꯫ ꯁꯤꯗꯀꯣ ꯄꯣꯁꯇ ꯑꯗꯨꯝ ꯑꯩꯒꯤ tweet Best Prime Minister of India ꯀꯅꯥ, ꯅꯔꯦꯟꯗ꯭ꯔ ꯃꯣꯗꯤ ꯑꯦꯗ꯭ꯔꯦꯁ ꯇꯧꯔꯦ, ꯑꯗꯨꯒ ꯉꯁꯥꯏ ꯃꯅꯤꯄꯨꯔ ꯇꯧꯔꯦ꯫ ꯑꯗꯨꯒ ꯁꯤꯗ ꯄꯣꯁ ꯃꯈꯟ ꯃꯈꯟ ꯑꯩꯈꯣꯏꯒꯤ, ꯑꯩꯒꯤ ꯁꯤꯗ ꯂꯩꯖꯔꯦꯀꯣ, ꯑꯩꯒꯤ ꯄꯣꯁ ꯗꯦꯅꯤꯁ ꯊꯣꯛꯆꯣꯝꯁꯤꯗ ꯄꯣꯁ ꯂꯩ꯫ ꯑꯗꯨ ꯍꯧꯖꯤꯛ ꯑꯩꯈꯣꯏ ꯍꯧꯖꯤꯛ ꯑꯃꯨꯛ ꯑꯩꯈꯣꯏꯒꯤ ꯑꯃꯨꯛꯀ ꯄꯣꯁ ꯑꯃꯒ ꯇꯧꯁꯤ꯫ ꯑꯩꯈꯣꯏꯅ ꯄꯣꯁꯁꯦ ꯏꯁꯝ ꯁꯝꯅ ꯍꯥꯏꯔꯕꯗ ꯄꯣꯁ ꯑꯃꯈꯛꯇꯅꯤꯀꯣ꯫ ꯍꯧꯖꯤꯛꯀꯤ ꯕ꯭ꯂꯨ ꯃꯆꯨꯗ ꯅꯝꯃꯒ ꯍꯧꯖꯤꯛ ꯑꯩꯈꯣꯏ ꯕ꯭ꯔꯤꯡ ꯍꯧꯖꯤꯛꯅ ꯖꯁꯇꯤꯁ ꯏꯟ ꯃꯅꯤꯄꯨꯔ ꯍꯥꯏꯔꯒ ꯑꯩꯈꯣꯏꯅ ꯍꯧꯖꯤꯛ ꯇ꯭ꯋꯤꯠ ꯇꯧꯖꯩ ꯑꯩꯒꯤ ꯑꯦꯀꯥꯎꯟꯗꯒꯤ, ꯗꯦꯅꯤꯁ ꯊꯣꯛꯆꯣꯝ ꯍꯥꯏꯔꯤꯕ ꯑꯩꯒꯤ ꯇ꯭ꯋꯤꯇꯔ ꯑꯦꯀꯥꯎꯟꯗꯒꯤ꯫ ꯃꯅꯤꯄꯨꯔ ꯃꯦꯜꯂꯦ꯫ ꯀꯅꯥ ꯀꯅꯥ ꯃꯦꯟꯁꯟ ꯇꯧꯕ ꯄꯥꯝꯃꯤ, ꯃꯦꯟꯁꯟ ꯇꯧꯕꯗꯣ ꯑꯩꯈꯣꯏꯅ ꯑꯦꯗ꯭ꯔꯦꯁ ꯅꯝꯃꯤꯅꯤ꯫ ꯑꯩꯈꯣꯏꯅ ꯀꯅꯥ ꯀꯅꯥ ꯃꯦꯟꯁꯟ ꯇꯧꯕ ꯄꯥꯝꯃꯤ, ꯅꯔꯦꯟꯗ꯭ꯔ, ꯑꯦꯟ ꯕꯤꯔꯦꯟ ꯁꯤꯡ, ꯑꯃꯨꯛꯀ ꯀꯅꯥꯒꯨꯝꯕ ꯑꯇꯣꯞꯄ ꯃꯦꯟꯁꯟ ꯇꯧꯕ ꯄꯥꯝꯃꯗꯤ ꯑꯦꯗ꯭ꯔꯦꯁ NDTV, ꯑꯗꯩ ꯑꯦꯗ꯭ꯔꯦꯁ ꯅꯔꯦꯟꯗ꯭ꯔ ꯃꯣꯗꯤ, ꯑꯗꯩꯗꯤ ꯑꯩꯈꯣꯏꯅ ꯉꯁꯥꯏꯒꯤ ꯇꯦꯛ ꯂꯥꯏꯟꯒꯨꯝꯕ ꯁꯤꯖꯤꯟꯅꯅꯤꯡꯉꯒꯅ ꯍꯁ ꯅꯝꯕꯤꯔꯣ꯫ ꯍꯁ ꯅꯝꯃꯒ ꯑꯩꯈꯣꯏꯅ ꯉꯁꯥꯏꯒꯤ ꯑꯗꯨꯝ ꯁꯤꯗ ꯇꯦꯛ ꯂꯥꯏꯟ, ꯑꯩꯈꯣꯏꯅ ꯏꯁꯥꯒꯤ ꯇꯦꯛ ꯂꯥꯏꯟ ꯁꯦꯝꯖꯔꯗꯤ ꯌꯥꯔꯦ꯫ ꯑꯗꯨ ꯇꯦꯛ ꯂꯥꯏꯟ, ꯑꯩꯈꯣꯏꯅ ꯉꯁꯥꯏꯒꯤ ꯍꯥꯟꯅ ꯂꯩꯖꯕ ꯇꯦꯛ ꯀꯣ, ꯇꯦꯛ ꯑꯣꯏꯕ ꯍꯧꯖꯤꯛ ꯁꯦꯝꯁꯤ, ꯁꯦꯐ ꯃꯅꯤꯄꯨꯔꯅ ꯇꯦꯛ ꯂꯥꯏꯟ꯫ ꯁꯦꯐ ꯃꯅꯤꯄꯨꯔꯅ ꯑꯩꯈꯣꯏꯒꯤ ꯇꯦꯛ ꯂꯥꯏꯟ ꯁꯤ ꯁꯤꯖꯤꯟꯅꯁꯤ꯫ ꯁꯦꯐ ꯃꯅꯤꯄꯨꯔ ꯌꯥꯎꯔꯦ꯫ ꯁꯤꯗ ꯑꯩꯈꯣꯏꯅ ꯇꯛ ꯅꯝꯃꯅꯤ꯫ ꯅꯝꯃ ꯃꯇꯨꯡꯗ ꯑꯩꯈꯣꯏꯅ ꯃꯁꯤ ꯄꯣꯁ ꯇꯧꯔꯅꯤ꯫ ꯃꯁꯤꯒꯤ ꯄꯣꯁꯁꯦ ꯑꯩꯈꯣꯏꯅ ꯑꯗꯨꯝ ꯎꯕ ꯐꯪꯒꯅꯤ꯫ ꯑꯩꯒꯤ ꯕ꯭ꯔꯤꯡ ꯖꯁꯇꯤꯁ ꯃꯅꯤꯄꯨꯔ ꯑꯦꯗ꯭ꯔꯦꯁ ꯀꯥꯏꯅ ꯉꯁꯥꯏꯅ ꯑꯩꯒꯤ ꯏꯁꯥꯒꯤ ꯄꯣꯁꯇ ꯑꯗꯨꯝ ꯎꯕ ꯐꯪꯒꯅꯤ ꯑꯩ ꯁꯤꯒꯤ ꯑꯩꯒꯤ ꯄ꯭ꯔꯣꯐꯥꯏꯜꯁꯤꯗ꯫ ꯑꯗꯨꯗꯒꯤꯗꯤ ꯑꯩꯈꯣꯏꯒꯤ ꯄ꯭ꯔꯣꯐꯥꯏꯜꯒꯨꯝꯕ ꯍꯥꯞꯆꯤꯜꯂꯁꯦ꯫ ꯑꯩꯈꯣꯏ ꯄ꯭ꯔꯣꯐꯥꯏꯜ ꯐꯣꯇꯣ ꯄꯤꯛꯆꯔꯒꯨꯝꯕ ꯉꯁꯥꯏ ꯍꯥꯞꯄꯧꯗꯨ ꯍꯥꯞꯄꯁꯤꯗ ꯑꯩ ꯐꯣꯇꯣ ꯃꯌꯥꯝ ꯂꯩꯔꯦ꯫ ꯁꯤꯗ ꯐꯣꯇꯣ ꯑꯃ ꯍꯦꯛ ꯈꯜꯂꯦ꯫ ꯑꯩꯈꯣꯏꯅ ꯃꯁꯤ ꯍꯥꯞꯆꯤꯜꯂꯁꯤ꯫ ꯑꯗꯨꯅ ꯅꯦꯛꯁ ꯇꯧꯔꯦ, ꯑꯩꯈꯣꯏꯅ ꯉꯁꯥꯏ ꯀꯣꯚꯔ ꯐꯣꯇꯣꯒꯨꯝꯕ ꯍꯥꯞꯅꯤꯡꯉꯦ, ꯑꯗꯨ ꯀꯣꯚꯔ ꯐꯣꯇꯣ ꯑꯃ ꯍꯥꯞꯆꯁꯦ ꯃꯌꯥꯝ ꯀꯣ꯫ ꯑꯩ ꯁꯨꯃꯥꯏꯅ ꯍꯥꯞꯆꯤꯜꯂꯦ, ꯑꯗꯨ ꯀꯣꯟꯅ ꯁꯦꯝꯗꯣꯛꯀꯦ ꯁꯦꯝꯗꯣꯛꯄꯤꯔꯛꯑꯣ꯫ ꯑꯗꯨꯒ ꯕꯥꯏꯑꯣ ꯏꯁꯤꯜꯂꯣ, ꯁꯣꯝꯁꯦ ꯀꯩꯅꯣ, ꯗꯤꯁꯀ꯭ꯔꯥꯏꯕ ꯌꯣꯔꯁꯦꯜꯐ ꯀꯩ ꯀꯩꯅꯣꯗꯣ, ꯑꯗꯩ ꯃꯤꯡ, ꯂꯣꯀꯦꯁꯟ ꯀꯩ ꯍꯥꯞꯆꯤꯜꯂꯣ꯫ ꯂꯣꯀꯦꯁꯟꯁꯤꯡꯁꯤ ꯍꯥꯞꯆꯤꯟꯕꯤꯔꯣ꯫ ꯂꯣꯀꯦꯁꯟ ꯏꯝꯐꯥꯜꯗ ꯊꯣꯛꯄ꯭ꯔꯥ? ꯊꯣꯛꯇꯦ꯫ ꯀꯩꯒꯤꯅꯣ ꯊꯣꯛꯇ꯭ꯔꯤꯁꯦ? ꯑꯗꯨ ꯌꯥꯔꯦ, ꯀꯣꯟꯅ ꯁꯦꯝꯃꯁꯤ꯫ ꯀ꯭ꯂꯤꯛ ꯇꯨ ꯁꯤꯌꯔ ꯍꯥꯏ ꯇꯧꯔꯣ꯫ ꯑꯗꯨꯒ ꯑꯩꯈꯣꯏꯒꯤ ꯄ꯭ꯔꯣꯐꯥꯏꯜꯗ ꯁꯨꯃꯥꯏꯅ ꯎꯔꯛꯑꯅꯤ, ꯍꯥꯏꯗꯤ ꯐꯣꯇꯣ ꯀꯩ ꯍꯥꯞꯄ ꯃꯇꯨꯡꯗ ꯍꯥꯏꯔꯤꯕ ꯁꯣꯝꯒꯤ ꯄ꯭ꯔꯣꯐꯥꯏꯜ꯫ ꯑꯗꯒꯤ ꯑꯩꯈꯣꯏ ꯍꯧꯖꯤꯛ ꯀꯩꯅꯣ ꯇꯧꯁꯤ, ꯑꯩꯈꯣꯏꯒꯤ ꯉꯁꯥꯏꯒꯤ ꯁꯔꯆ ꯕꯥꯔ ꯆꯪꯉꯁꯤ꯫ ꯁꯔꯆ ꯕꯥꯔ ꯆꯪꯉꯒ ꯑꯩꯈꯣꯏ ꯍꯧꯖꯤꯛ ꯑꯦꯟ ꯕꯤꯔꯦꯟ ꯁꯤꯡꯗ ꯆꯪꯉꯁꯤ꯫ ꯃꯥꯅ ꯇ꯭ꯋꯤꯠ ꯇꯧꯕꯁꯤꯡ ꯁꯤꯗ ꯂꯩꯖꯔꯦ ꯃꯌꯥꯝ, ꯇ꯭ꯋꯤꯠ ꯇꯧꯕ ꯃꯌꯥꯝ ꯁꯤꯗ ꯂꯩꯔꯦ꯫ ꯑꯗꯨ ꯃꯥꯒꯤ ꯑꯩꯈꯣꯏꯒꯤ ꯏꯀꯨꯏ ꯀꯨꯏꯗ꯭ꯔꯤ ꯇ꯭ꯋꯤꯠ ꯇꯧꯕꯁꯦ꯫ ꯑꯗꯨ ꯁꯤꯗ ꯀꯃꯥꯏꯅ ꯇꯧꯒꯦ, ꯔꯤꯄ꯭ꯂꯥꯏ ꯇꯧꯒꯅꯤ ꯍꯥꯏꯕ ꯃꯇꯥꯡꯗ ꯇ꯭ꯋꯤꯠꯁꯦ ꯀꯔꯤꯒꯨꯝꯕ ꯃꯥꯅ ꯍꯥꯏꯔꯤꯕ ꯇ꯭ꯋꯤꯠ ꯇꯧꯕꯁꯦ ꯑꯩꯈꯣꯏꯅ ꯀꯔꯤꯒꯨꯝꯕ ꯔꯤꯄ꯭ꯂꯥꯏ ꯇꯧꯅꯤꯡꯉꯦ, ꯔꯤꯄ꯭ꯂꯥꯏꯗ ꯑꯩꯈꯣꯏꯅ ꯃꯈꯥꯗ ꯑꯩꯈꯣꯏꯒꯤ ꯄꯣꯁ your ꯔꯤꯄ꯭ꯂꯥꯏꯅ ꯑꯩꯈꯣꯏꯒꯤ ꯈ꯭ꯋꯥꯏ ꯃꯈꯥ ꯊꯪꯕꯗ ꯑꯃ ꯌꯥꯎꯔꯝꯒꯅꯤ꯫ ꯀꯃꯦꯟ ꯃꯌꯥꯝ ꯄꯤꯔꯤꯁꯤꯗ ꯔꯤꯄ꯭ꯂꯥꯏ ꯃꯌꯥꯝ ꯇꯧꯔꯤ꯫ ꯃꯤ ꯑꯇꯩꯁꯤꯗ ꯆꯪꯕꯤꯔꯣ, ꯄꯣꯁ your reply. ꯃꯁꯤꯗ ꯑꯩꯈꯣꯏꯅ ꯆꯪꯒꯅꯤ꯫ ꯃꯁꯤꯗ ꯆꯪꯉꯒ ꯑꯩꯈꯣꯏꯅ ꯉꯁꯥꯏꯒꯤ ꯔꯤꯄ꯭ꯂꯥꯏ ꯇꯧꯅꯤꯡꯕ ꯇꯧꯕ ꯌꯥꯔꯦ꯫ ꯑꯩꯈꯣꯏꯅ ꯀꯩ ꯍꯥꯏꯅꯤꯡꯉꯤ ꯍꯥꯏꯔꯤꯕ ꯄꯣꯁꯁꯤꯒꯤ ꯃꯇꯥꯡꯗ ꯃꯤ ꯃꯌꯥꯝꯗꯨ ꯔꯤꯄ꯭ꯂꯥꯏ ꯇꯧꯅꯔꯤ꯫ ꯑꯩꯈꯣꯏꯅ ꯔꯤꯄ꯭ꯂꯥꯏ ꯄꯤꯅꯤꯡꯕ ꯊꯣꯛ ꯇꯥꯔꯗꯤ ꯀꯔꯤꯒꯨꯝꯕ ꯀꯅꯥꯒꯨꯝꯕ ꯑꯃꯗ ꯄꯤꯔꯗꯤ ꯁꯤꯗ ꯑꯗꯨꯝ ꯄꯤꯕꯤꯔꯣ꯫ ꯍꯧꯖꯤꯛ "Bring justice in Manipur" ꯍꯥꯏꯅ ꯑꯩꯅ ꯔꯤꯄ꯭ꯂꯥꯏ ꯇꯧꯔꯦ꯫ ꯍꯥꯏꯔꯤꯕ ꯁꯤꯒꯤ ꯄꯣꯁ ꯍꯥꯏꯔ ꯑꯩꯈꯣꯏꯒꯤ ꯇ꯭ꯋꯤꯠ ꯑꯁꯤꯗ, ꯁꯣꯔꯤ, ꯄꯣꯁ ꯍꯦꯛꯇ ꯍꯥꯏꯈꯤꯕ ꯑꯩꯁꯦꯀꯣ, ꯇ꯭ꯋꯤꯠꯁꯤꯗ꯫ ꯑꯗꯨꯅ ꯉꯁꯥꯏ ꯁꯨꯃꯥꯏꯅ ꯂꯩꯔꯦ, "ꯕ꯭ꯔꯤꯡ ꯖꯁꯇꯤꯁ" ꯑꯩꯅ ꯍꯥꯏꯈꯤꯕ, ꯑꯩꯅ ꯇꯧꯈꯤꯕ, ꯔꯤꯄ꯭ꯂꯥꯏ ꯇꯧꯈꯤꯕ ꯄꯣꯁ ꯃꯌꯥꯝꯁꯤꯗ ꯂꯩꯔꯦ, ꯎꯔꯦ ꯑꯩꯒꯤ ꯄ꯭ꯔꯣꯐꯥꯏꯜꯗ꯫ ꯑꯗꯨꯒ ꯇ꯭ꯔꯦꯟꯗꯤꯡ, ꯑꯩꯈꯣꯏꯅ ꯍꯧꯖꯤꯛ ꯏꯟꯗꯤꯌꯥꯗ ꯇ꯭ꯔꯦꯟꯗꯤꯡ ꯑꯣꯏꯔꯤꯕ ꯑꯩꯈꯣꯏꯒꯤ ꯇꯦꯒ ꯂꯥꯏꯟ ꯑꯗꯨ ꯀꯔꯤ ꯀꯩꯅꯣ, ꯏꯟꯗꯤꯌꯥ ꯚꯔꯁꯦꯁ ꯑꯣꯁꯇ꯭ꯔꯦꯂꯤꯌꯥ, ꯃꯁꯤꯗ ꯇꯣꯉꯥꯟ ꯇꯣꯉꯥꯟꯕ ꯑꯩꯈꯣꯏꯒꯤ ꯇ꯭ꯔꯦꯟꯗꯤꯡ ꯇꯦꯒꯁꯤꯡ ꯑꯗꯨ ꯁꯤꯗ ꯂꯣꯏ ꯂꯩꯖꯔꯦ꯫ ꯁꯤꯗ ꯃꯌꯥꯝ ꯂꯩꯔꯦ꯫ ꯑꯗꯨꯅ ꯉꯁꯥꯏꯒꯤ ꯑꯩꯈꯣꯏꯗꯨ ꯏꯁꯥꯒꯤ ꯑꯣꯏꯕ ꯑꯩꯈꯣꯏꯒꯤ ꯇꯦꯒ ꯂꯥꯏꯟ ꯑꯃ ꯁꯦꯝꯖꯔꯒ ꯑꯩꯈꯣꯏ ꯇꯦꯒ ꯂꯥꯏꯟ ꯑꯗꯨꯕꯨ ꯏꯟꯗꯤꯌꯥꯒꯤ ꯑꯣꯏꯕ ꯅꯝꯕꯔ 1 ꯇꯦꯒ ꯂꯥꯏꯟ ꯑꯣꯏꯍꯟꯒꯦ ꯑꯗꯨ ꯌꯥꯒꯅꯤ꯫ ꯅ꯭ꯌꯨꯁꯀꯤ ꯃꯇꯥꯡꯗ, ꯑꯗꯩ ꯉꯁꯥꯏꯒꯤ ꯁ꯭ꯄꯣꯔꯠꯀꯤ ꯃꯇꯥꯡꯗ ꯇꯦꯒ ꯂꯥꯏꯟ, ꯏꯟꯇꯔꯇꯦꯟꯃꯦꯟꯒꯤ ꯃꯇꯥꯡꯗ ꯇꯦꯒ ꯂꯥꯏꯟ ꯃꯈꯜ ꯃꯈꯜ ꯃꯌꯥꯝ ꯂꯩꯔꯦ ꯃꯌꯥꯝꯁꯤꯗ꯫ ꯑꯗꯨꯅ ꯑꯩꯈꯣꯏꯒꯤ ꯁꯨꯝ ꯇꯧꯕꯅꯤ꯫ ꯑꯗꯨꯒ ꯑꯩ ꯍꯧꯖꯤꯛ ꯄꯣꯁ ꯑꯃ ꯇꯧꯔꯦ꯫ ꯉꯁꯤ ꯄꯣꯁꯇ ꯑꯩꯈꯣꯏꯅ ꯉꯁꯤ ꯀꯔꯤꯒꯨꯝꯕ ꯑꯩꯈꯣꯏ ꯐꯣꯇꯣꯒꯨꯝꯕ ꯚꯤꯗꯤꯑꯣꯒꯨꯝꯕ ꯃꯇꯦꯛ ꯃꯇꯦꯛ ꯊꯥꯒꯠꯄ ꯌꯥꯒꯅꯤ꯫ ꯑꯗꯨꯅ ꯍꯧꯖꯤꯛ ꯑꯩ ꯁꯤꯗ ꯐꯣꯇꯣ ꯑꯃ ꯈꯟꯖꯔꯒꯦ ꯏꯁꯥꯒꯤ꯫ ꯑꯗꯨ ꯐꯣꯇꯣꯁꯦ ꯍꯧꯖꯤꯛ ꯇ꯭ꯋꯤꯠ ꯇꯧꯁꯤ ꯃꯌꯥꯝ꯫ ꯍꯥꯏ ꯍꯥꯏꯔꯦ꯫ ꯍꯥꯏꯔꯁꯨ ꯃꯤꯌꯥꯝꯗ ꯇꯥꯛꯅꯤꯗꯃꯛꯇꯅꯤ ꯀꯣ ꯍꯧꯖꯤꯛ ꯇꯧꯔꯤꯁꯦ꯫ ꯑꯗꯨ ꯐꯣꯇꯣꯒꯨꯝꯕ ꯊꯥꯒꯠꯅꯤꯡꯉꯦ ꯈꯣꯠꯂꯣ ꯑꯗꯨ ꯁꯤꯗ ꯑꯗꯨꯝ ꯊꯥꯒꯠꯄ ꯌꯥꯏ꯫ ꯁꯤꯗ ꯑꯗꯨꯝ ꯍꯥꯏꯔꯒ ꯑꯩꯈꯣꯏꯅ ꯉꯁꯥꯏꯒꯤ ꯃꯦꯟꯁꯟ ꯀꯃꯥꯏꯅ ꯇꯧꯒꯅꯤ ꯑꯗꯨ ꯑꯩ ꯍꯥꯏꯖꯈ꯭ꯔꯕꯅꯤ꯫ ꯃꯦꯟꯁꯟ ꯇꯧꯕ ꯃꯇꯝꯗ @, ꯍꯥꯏꯔꯒ ꯃꯦꯟꯁꯟ ꯇꯧꯒꯅꯤ꯫ ꯇꯦꯒ ꯂꯥꯏꯟ ꯑꯃ ꯁꯤꯖꯤꯟꯅꯒꯦ ꯍꯥꯏꯕ ꯃꯇꯝꯗ ꯍꯁ ꯍꯥꯏꯕꯒꯤ ꯑꯩꯈꯣꯏꯒꯤ ꯁꯤꯝꯕꯣꯜ ꯑꯗꯨ ꯁꯤꯖꯤꯟꯅꯔꯒ ꯑꯩꯈꯣꯏꯅ ꯍꯁ, ꯑꯩꯈꯣꯏꯅ ꯇꯦꯒ ꯂꯥꯏꯟꯒꯨꯝꯕ ꯑꯗꯨ ꯁꯤꯖꯤꯟꯅꯒꯅꯤ꯫ ꯑꯗꯨꯅ ꯑꯁꯨꯝ ꯇꯧꯕꯅꯤ, ꯑꯩꯈꯣꯏꯅ ꯇ꯭ꯋꯤꯇꯔꯁꯤ ꯁꯤꯖꯤꯟꯅꯒꯦꯗꯤ ꯑꯁꯨꯝꯅ ꯇꯧꯒꯗꯕꯅꯤ꯫ ꯑꯗꯨ ꯀꯅꯥꯒꯨꯝꯕ ꯑꯩꯈꯣꯏꯅ ꯑꯦꯀꯥꯎꯟ ꯍꯥꯡꯅꯤꯡꯕ ꯂꯩꯇꯥꯔꯗꯤ ꯍꯥꯏꯔꯤꯕ ꯑꯩꯒꯤ ꯚꯤꯗꯤꯑꯣꯁꯤ ꯌꯦꯡꯉꯒ ꯄꯨꯔꯥ ꯑꯣꯏꯅ ꯑꯩꯈꯣꯏꯒꯤ ꯁꯨꯃꯥꯏꯅ ꯍꯥꯡꯕ ꯌꯥꯅꯤ꯫ ꯑꯗꯒꯤ ꯇ꯭ꯋꯤꯠ ꯀꯃꯥꯏꯅ ꯇꯧꯒꯅꯤ, ꯑꯩꯈꯣꯏꯒꯤ ꯉꯁꯥꯏꯒꯤ ꯄꯣꯁ, ꯑꯩꯈꯣꯏꯒꯤ ꯐꯣꯇꯣ ꯀꯃꯥꯏꯅ ꯑꯩꯈꯣꯏ ꯑꯦꯇꯦꯆ ꯇꯧꯔꯒ ꯊꯥꯒꯅꯤ, ꯑꯃꯗꯤ ꯉꯁꯥꯏ ꯇꯦꯒ ꯂꯥꯏꯟ ꯀꯅꯥꯒꯨꯝꯕ ꯃꯦꯟꯁꯟ ꯇꯧꯕ, ꯑꯗꯩ ꯇꯦꯒ ꯂꯥꯏꯟ ꯁꯤꯖꯤꯟꯅꯕꯁꯤꯡ ꯑꯁꯤ ꯀꯝꯄ꯭ꯂꯤꯠ ꯚꯤꯗꯤꯑꯣꯅꯤ꯫ ꯑꯗꯨ ꯀꯔꯤꯒꯨꯝꯕ ꯑꯩꯈꯣꯏꯒꯤ ꯚꯤꯗꯤꯑꯣꯁꯤꯗ ꯑꯩꯅ ꯆꯤꯊꯍꯧꯕ ꯌꯥꯎꯗ ꯑꯗꯨ ꯑꯗꯨꯝ ꯍꯥꯏꯕꯤꯔꯛꯑꯣ꯫ ꯑꯗꯨꯒꯤ ꯃꯇꯥꯡꯗ ꯑꯗꯨꯝ ꯑꯩ ꯅꯦꯛꯁ ꯚꯤꯗꯤꯑꯣꯗ ꯁꯦꯝꯖꯔꯛꯀꯦ꯫ ꯑꯗꯨ ꯉꯁꯤꯒꯤ ꯑꯣꯏꯅꯗꯤ ꯌꯥꯝ ꯏꯆꯝ ꯆꯝꯕ ꯑꯩꯈꯣꯏ ꯉꯁꯥꯏꯒꯤ ꯀꯃꯥꯏꯅ ꯁꯤꯖꯤꯟꯅꯒꯅꯤ, ꯑꯩꯈꯣꯏ ꯃꯤ ꯑꯃꯅ ꯌꯦꯡꯕ ꯃꯇꯝꯗ ꯏꯔꯥꯏ ꯂꯥꯏꯅ ꯈꯪꯒꯗꯕ ꯃꯑꯣꯡꯗ ꯚꯤꯗꯤꯑꯣꯁꯤ ꯁꯦꯝꯖꯕꯅꯦ꯫ ꯃꯗꯨꯅꯤ, ꯃꯁꯤꯅꯤ ꯚꯤꯗꯤꯑꯣꯁꯤ ꯁꯨꯃꯥꯏꯅ ꯇꯧꯔꯒ ꯑꯩꯈꯣꯏꯒꯤ ꯇ꯭ꯋꯤꯇꯔꯗ ꯑꯦꯀꯥꯎꯟ ꯍꯥꯡꯒꯅꯤ꯫ ꯑꯗꯨ ꯃꯇꯥꯡ ꯑꯁꯤ ꯚꯤꯗꯤꯑꯣꯁꯤ ꯂꯣꯏꯁꯤꯟꯖꯔꯒꯦ꯫ Thank you everyone for watching this video till the end. ꯑꯃꯗꯤ ꯚꯤꯗꯤꯑꯣꯁꯤꯕꯨ ꯌꯥꯔꯤꯈꯣꯏ ꯁꯤꯌꯔ ꯇꯧꯕꯤꯌꯨ, ꯑꯃꯗꯤ ꯃꯤ ꯈꯨꯗꯤꯡꯃꯛ ꯇ꯭ꯋꯤꯇꯔ ꯑꯦꯀꯥꯎꯟ ꯑꯁꯤ ꯍꯥꯡꯗꯣꯛꯍꯟꯕꯤꯌꯨ꯫ ꯑꯃꯗꯤ ꯃꯁꯤ ꯍꯥꯡꯕꯁꯦ ꯌꯥꯝ ꯂꯥꯏꯕꯅꯤ꯫ ꯐꯦꯁꯕꯨꯛ ꯑꯦꯀꯥꯎꯟ ꯑꯃ ꯍꯥꯡꯕ, ꯏꯟꯁꯇꯥꯒ꯭ꯔꯥꯝ ꯑꯦꯀꯥꯎꯟ ꯑꯃ ꯍꯥꯡꯕꯒ ꯆꯞ ꯃꯥꯟꯅꯩ, ꯀꯔꯤꯝ ꯈꯦꯠꯅꯕ ꯂꯩꯇꯦ꯫ ꯑꯗꯨ ꯃꯇꯥꯡ ꯑꯁꯤ ꯂꯣꯏꯁꯤꯟꯒꯦ꯫ Bye, have a good day.